ꯄꯥꯎꯆꯦꯗꯒꯤ ꯃꯄꯨꯡ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯗꯤꯇꯣꯔꯤꯌꯦꯜꯒꯤ ꯀꯂꯝ ꯑꯃꯗ ꯆꯤꯅꯥꯒꯨꯝꯅ ꯆꯦꯛꯁꯤꯟꯁꯤ꯫ ꯆꯤꯅꯥꯗ ꯐ꯭ꯂꯥꯏꯠ 100ꯒꯤ ꯃꯊꯛꯇ ꯀꯦꯟꯁꯦꯜ ꯇꯧꯈ꯭ꯔꯦ꯫ ꯃꯁꯤꯒꯤ ꯃꯔꯝꯗꯤ ꯍꯧꯈꯤꯕ ꯅꯨꯃꯤꯠ ꯈꯔꯅꯤꯒꯤ ꯃꯃꯥꯡꯗ ꯆꯤꯅꯥꯗ ꯊꯨꯡꯂꯈꯤꯕ ꯂꯝꯀꯣꯏꯕ ꯒ꯭ꯔꯨꯞ ꯑꯃꯗ ꯀꯣꯚꯤꯗ-19 ꯄꯣꯖꯤꯇꯤꯚ ꯑꯣꯏꯕ ꯊꯦꯡꯅꯔꯛꯄꯗꯒꯤ ꯈꯨꯗꯛꯇ ꯆꯥꯏꯅꯤꯁ ꯑꯣꯊꯣꯔꯤꯇꯤꯁꯅ ꯐ꯭ꯂꯥꯏꯠ 100ꯒꯤ ꯃꯊꯛꯇ ꯊꯤꯡꯈꯤꯕꯅꯤ꯫ ꯂꯩꯕꯥꯛ ꯑꯗꯨꯗ ꯂꯩꯕ ꯁ꯭ꯀꯨꯜ ꯄꯨꯝꯅꯃꯛ ꯑꯃꯨꯛ ꯍꯟꯅ ꯊꯤꯡꯈ꯭ꯔꯦ ꯍꯥꯏꯔꯦ꯫ ꯁ꯭ꯀꯨꯜꯁꯤ ꯄꯨꯝꯅꯃꯛ ꯊꯣꯡ ꯂꯣꯜꯍꯟꯈꯤꯕꯒꯤ ꯃꯊꯛꯇ ꯄꯥꯛ ꯁꯟꯅ ꯀꯣꯚꯤꯗ ꯇꯦꯁ ꯄꯥꯡꯊꯣꯛꯅꯅꯕ ꯁꯦꯝ ꯁꯥꯕ ꯍꯧꯈ꯭ꯔꯦ ꯍꯥꯏꯅ ꯁꯣꯔꯁ ꯀꯌꯥꯗꯒꯤ ꯐꯣꯡꯅꯔꯛꯂꯤ꯫ ꯃꯥꯂꯦꯝꯗ ꯄꯥꯛ ꯁꯟꯅ ꯁꯟꯗꯣꯛꯈ꯭ꯔꯕ ꯂꯥꯏꯆꯠ ꯀꯣꯚꯤꯗ-19 ꯑꯁꯤ ꯍꯧꯈꯤꯕ ꯆꯍꯤ 2019ꯒꯤ ꯗꯤꯁꯦꯝꯕꯔ ꯊꯥꯗꯒꯤ ꯆꯥꯏꯅꯥꯗꯒꯤ ꯑꯍꯥꯟꯕ ꯁꯟꯗꯣꯛꯈꯤꯕꯅꯤ꯫ ꯂꯩꯕꯥꯛ ꯑꯗꯨꯗꯒꯤ ꯃꯊꯪ ꯃꯊꯪ ꯂꯥꯏꯆꯠ ꯑꯁꯤ ꯁꯟꯗꯣꯛꯈꯤꯕꯗꯒꯤ ꯉꯁꯤꯗꯤ ꯃꯥꯂꯦꯝꯒꯤ ꯃꯐꯝ ꯄꯨꯝꯕ ꯀꯣꯚꯤꯗ-19ꯒꯤ ꯂꯥꯏꯆꯠꯅ ꯆꯩꯊꯦꯡ ꯄꯤꯗꯕ ꯂꯩꯕꯥꯛ ꯂꯩꯈꯤꯗ꯭ꯔꯕꯅꯤ ꯍꯥꯏꯕ ꯌꯥꯏ꯫ ꯑꯗꯨꯒ ꯃꯥꯂꯦꯝꯒꯤ ꯑꯣꯏꯅ ꯀꯣꯚꯤꯗ-19ꯅ ꯈ꯭ꯋꯥꯏꯗꯒꯤ ꯍꯦꯟꯅ ꯃꯤꯑꯣꯏꯕꯗ ꯅꯥꯍꯟꯕ ꯂꯩꯕꯥꯛ ꯍꯥꯏꯕ ꯇꯥꯔꯕꯗꯤ ꯌꯨꯅꯥꯏꯇꯦꯗ ꯁ꯭ꯇꯦꯠꯁ ꯑꯣꯐ ꯑꯃꯦꯔꯤꯀꯥꯅ ꯑꯣꯏꯕꯒ ꯂꯣꯏꯅꯅ ꯚꯥꯔꯠꯅ ꯑꯅꯤꯁꯨꯕꯗ ꯂꯩꯔꯨꯔꯕꯅꯤ꯫ ꯑꯃꯔꯣꯝꯗ ꯀꯣꯚꯤꯗ-19ꯒꯤ ꯍꯧꯔꯛꯐꯝ ꯑꯣꯏꯔꯤꯕ ꯆꯤꯅꯥꯗꯗꯤ ꯚꯥꯔꯠ ꯑꯃꯗꯤ ꯑꯃꯦꯔꯤꯀꯥꯗ ꯂꯥꯏꯆꯠ ꯑꯁꯤꯅ ꯅꯥꯍꯟꯗꯨꯅ ꯃꯤꯑꯣꯏꯕ ꯀꯌꯥꯒꯤ ꯄꯨꯟꯁꯤ ꯀꯌꯥ ꯃꯥꯡꯍꯟꯕ ꯑꯁꯤꯒꯨꯝꯕꯗꯤ ꯑꯣꯏꯈꯤꯗ꯭ꯔꯦ ꯍꯥꯏꯕ ꯇꯥꯏ꯫ ꯃꯁꯤꯒꯤ ꯃꯔꯝ ꯀꯌꯥ ꯂꯩꯔꯝꯕ ꯌꯥꯕꯁꯤꯡꯒꯤ ꯃꯅꯨꯡꯗ ꯈꯔꯗꯪ ꯅꯩꯅꯕ ꯌꯥꯕꯗꯤ, ꯆꯤꯅꯥ ꯍꯥꯏꯔꯤꯕ ꯂꯩꯕꯥꯛ ꯑꯁꯤ ꯌꯥꯝꯅ ꯆꯦꯛꯁꯤꯟꯕ ꯑꯃꯗꯤ ꯂꯩꯕꯥꯛ ꯑꯗꯨꯗ ꯂꯩꯔꯤꯕ ꯃꯤꯄꯨꯝ ꯈꯨꯗꯤꯡꯃꯛ ꯔꯨꯜ ꯑꯣꯐ ꯂꯣ ꯃꯁꯛ ꯃꯨꯟꯅ ꯈꯪꯅ ꯆꯠꯄꯒ ꯂꯣꯏꯅꯅ ꯆꯤꯅꯥ ꯂꯩꯉꯥꯛꯀꯤ ꯍꯩꯁꯤꯡꯕꯁꯤꯡꯅ ꯑꯣꯏꯔꯝꯕ ꯌꯥꯏ꯫ ꯃꯔꯝꯗꯤ ꯆꯤꯅꯥꯅ ꯀꯣꯚꯤꯗ-19ꯒꯤ ꯑꯍꯥꯟꯕ ꯋꯦꯕ ꯍꯦꯛ ꯂꯥꯛꯄꯒ ꯂꯩꯕꯥꯛ ꯑꯗꯨꯗ ꯅꯨꯃꯤꯠ 10ꯅꯤꯗ ꯃꯤꯑꯣꯏ 10,000 ꯂꯥꯌꯦꯡꯕ ꯌꯥꯕ ꯂꯥꯌꯦꯡꯁꯪ ꯁꯥꯈꯤ꯫ ꯑꯗꯨꯒ ꯑꯊꯨꯕ ꯃꯇꯝꯗ ꯆꯤꯅꯥꯒꯤ ꯃꯤꯌꯥꯝ ꯄꯥꯛ ꯁꯟꯅ ꯀꯣꯚꯤꯗ ꯇꯦꯁ ꯇꯧꯊꯣꯛꯄ ꯍꯧꯈꯤꯕ ꯑꯗꯨꯗ ꯅꯠꯇꯅ, ꯂꯩꯕꯥꯛ ꯑꯗꯨꯒꯤ ꯂꯩꯉꯥꯛꯅ ꯂꯥꯎꯊꯣꯛꯄ ꯆꯠꯅ ꯀꯥꯡꯂꯣꯟ ꯑꯃꯗꯤ WHOꯅ ꯄꯤꯕ ꯀꯥꯡꯂꯣꯟ ꯃꯤꯄꯨꯝ ꯈꯨꯗꯤꯡꯃꯛꯅ ꯏꯟꯈꯤꯕ ꯑꯗꯨꯃꯛꯅ ꯑꯣꯏꯕꯁꯨ ꯌꯥꯏ ꯈꯜꯂꯤ꯫ ꯑꯗꯨꯒ ꯚꯥꯔꯠ ꯑꯃꯗꯤ ꯚꯥꯔꯠꯀꯤ ꯁ꯭ꯇꯦꯠ ꯑꯃ ꯑꯣꯏꯔꯤꯕ ꯃꯅꯤꯄꯨꯔꯗꯗꯤ ꯂꯩꯉꯥꯛꯀꯤ ꯑꯃꯗꯤ WHOꯅ ꯄꯤꯕ ꯀꯣꯚꯤꯗꯀꯤ ꯆꯠꯅ ꯀꯥꯡꯂꯣꯟ ꯉꯥꯛꯇꯕ ꯃꯤꯑꯣꯏ ꯀꯌꯥ ꯄꯨꯂꯤꯁꯅ ꯐꯥꯗꯨꯅ ꯐꯥꯏꯟ ꯊꯤꯍꯟꯕꯗꯒꯤ ꯂꯩꯉꯥꯛꯇ ꯂꯨꯄꯥ ꯂꯥꯈ ꯀꯌꯥ ꯏꯟꯀꯝ ꯂꯥꯛꯈꯤꯕ ꯂꯩꯈ꯭ꯔꯦ꯫ ꯑꯁꯤꯒꯨꯝꯕ ꯌꯥꯝꯅ ꯃꯊꯣꯡ ꯍꯨꯛꯇꯕ ꯚꯥꯔꯠꯀꯨꯝꯕ ꯂꯩꯕꯥꯛ ꯑꯃꯒꯤ ꯁ꯭ꯇꯦꯠ ꯑꯃ ꯑꯣꯏꯔꯤꯕ ꯃꯅꯤꯄꯨꯔꯒꯨꯝꯕ ꯁ꯭ꯇꯦꯠ ꯀꯌꯥ ꯚꯥꯔꯠꯇ ꯂꯩꯕꯅ ꯃꯔꯝ ꯑꯣꯏꯔꯒ ꯆꯤꯅꯥꯅ ꯌꯥꯝꯅ ꯍꯦꯟꯅ ꯃꯤꯁꯤ ꯃꯤꯅꯥ ꯊꯣꯛꯇ꯭ꯔꯒ ꯚꯥꯔꯠꯅ ꯀꯥ ꯍꯦꯟꯅ ꯂꯥꯏꯆꯠ ꯑꯁꯤꯅ ꯑꯋꯥꯕ ꯆꯩꯊꯦꯡ ꯄꯤꯕ ꯍꯦꯟꯕ ꯑꯣꯏꯔꯝꯒꯅꯤ꯫ ꯍꯧꯖꯤꯛ ꯀꯣꯚꯤꯗ-19ꯒꯤ ꯂꯥꯏꯆꯠ ꯚꯥꯔꯠꯇ ꯃꯄꯨꯡ ꯐꯥꯅ ꯂꯥꯛꯁꯤꯟꯕ ꯉꯝꯗꯕꯅ ꯃꯔꯝ ꯑꯣꯏꯔꯒ ꯀꯣꯚꯤꯗꯀꯤ ꯑꯅꯤꯁꯨꯕ ꯋꯦꯕ ꯑꯁꯤꯅ ꯄꯤꯔꯤꯕ ꯆꯩꯊꯦꯡꯅ ꯃꯅꯤꯄꯨꯔ, ꯍꯧꯖꯤꯛ ꯍꯧꯖꯤꯛ ꯁ꯭ꯀꯨꯜꯁꯤꯡ ꯊꯤꯡꯗꯨꯅ ꯂꯩꯔꯦ꯫ ꯑꯗꯨꯒ ꯆꯤꯅꯥꯗꯅ ꯁ꯭ꯀꯨꯜ ꯀꯣꯂꯦꯖ ꯂꯣꯏꯅ ꯍꯥꯡꯗꯨꯅ ꯃꯍꯩꯔꯣꯏꯁꯤꯡ ꯂꯥꯏꯔꯤꯛ ꯇꯝꯕ ꯍꯧꯅꯈ꯭ꯔꯕꯅꯤ꯫ ꯑꯗꯣ ꯅꯨꯃꯤꯠ ꯈꯔꯅꯤꯒꯤ ꯃꯃꯥꯡꯗ ꯂꯝ ꯀꯣꯏꯕ ꯂꯥꯛꯄ ꯒ꯭ꯔꯨꯞ ꯑꯃꯒꯤ ꯃꯇꯩ ꯃꯅꯥꯎ ꯀꯣꯚꯤꯗ ꯄꯣꯖꯤꯇꯤꯚ ꯑꯣꯏꯕ ꯊꯦꯡꯅꯕꯗꯒꯤ ꯈꯨꯗꯛꯇ ꯐ꯭ꯂꯥꯏꯠ 100ꯒꯤ ꯃꯊꯛꯇ ꯀꯦꯟꯁꯦꯜ ꯇꯧꯈꯤꯕꯒ ꯂꯣꯏꯅꯅ ꯁ꯭ꯀꯨꯜꯁꯤꯡ ꯊꯤꯡꯈꯤꯕꯗ ꯅꯠꯇꯅ ꯄꯥꯛ ꯁꯟꯅ ꯀꯣꯚꯤꯗ ꯇꯦꯁ ꯇꯧꯊꯣꯛꯅꯅꯕ ꯁꯦꯝ ꯁꯥꯈ꯭ꯔꯦ꯫ ꯑꯗꯨꯗꯁꯨ ꯅꯠꯇꯅ ꯄꯣꯖꯤꯇꯤꯚ ꯑꯣꯏꯈ꯭ꯔꯕ ꯇꯨꯔꯤꯁ ꯃꯇꯩ ꯃꯅꯥꯎ ꯑꯅꯤꯃꯛꯁꯨ ꯑꯥꯏꯁꯣꯂꯦꯠ ꯇꯧꯈ꯭ꯔꯦ ꯍꯥꯏꯔꯤ꯫ ꯍꯧꯖꯤꯛ ꯆꯤꯅꯥꯗ ꯑꯅꯧꯕ ꯑꯣꯔꯗꯔ ꯊꯣꯛꯇ꯭ꯔꯤꯕ ꯐꯥꯎꯕ ꯃꯤꯌꯥꯝ, ꯃꯔꯨꯑꯣꯏꯅ ꯒꯥꯟꯁꯨ ꯄ꯭ꯔꯣꯚꯤꯟꯁ ꯑꯃꯗꯤ ꯂꯥꯟꯖꯧ ꯄ꯭ꯔꯣꯚꯤꯟꯁꯇ ꯃꯤꯑꯣꯏ ꯄꯨꯝꯅꯃꯛ ꯌꯨꯝꯗꯒꯤ ꯃꯄꯥꯟ ꯊꯣꯛꯇꯅꯕ ꯃꯔꯤ ꯂꯩꯅꯕꯁꯤꯡꯅ ꯑꯀꯟꯕ ꯃꯑꯣꯡꯗ ꯋꯥꯔꯅꯤꯡ ꯇꯧꯈꯤꯕꯒ ꯂꯣꯏꯅꯅ ꯃꯤꯌꯥꯝ ꯇꯤꯟꯕꯒꯤ ꯊꯕꯛ ꯃꯇꯝ ꯈꯔ ꯂꯦꯞꯅꯅꯕ ꯂꯩꯕꯥꯛ ꯑꯗꯨꯒꯤ ꯑꯣꯊꯣꯔꯤꯇꯤꯁꯅ ꯈꯪꯍꯟꯈ꯭ꯔꯦ ꯍꯥꯏꯔꯤ꯫ ꯑꯁꯤꯒꯨꯝꯕ ꯆꯤꯅꯥꯒꯤ ꯆꯦꯛꯁꯤꯟ ꯊꯧꯔꯥꯡ ꯂꯧꯈꯠꯄꯒꯤ ꯃꯑꯣꯡ ꯑꯁꯤꯅ ꯃꯔꯝ ꯑꯣꯏꯔꯒ ꯂꯩꯕꯥꯛ ꯑꯗꯨꯗ ꯀꯣꯚꯤꯗ ꯂꯥꯏꯆꯠꯅ ꯀꯥ ꯍꯦꯟꯅ ꯃꯤꯌꯥꯝꯗ ꯁꯤꯍꯟꯗꯕ ꯑꯣꯏꯔꯝꯕ ꯌꯥꯏ꯫ ꯃꯔꯝ ꯑꯗꯨꯅ ꯍꯧꯖꯤꯛ ꯚꯥꯔꯠꯇ ꯀꯣꯚꯤꯗ ꯚꯦꯛꯁꯤꯟ ꯀ꯭ꯔꯣꯔ 100 ꯍꯦꯟꯅ ꯀꯥꯞꯈ꯭ꯔꯕꯁꯨ, ꯀꯔꯤꯒꯨꯝꯕ ꯆꯦꯛꯁꯤꯟꯕꯒꯤ ꯆꯥꯡ ꯍꯦꯛ ꯍꯟꯊꯕꯗ ꯂꯥꯏꯆꯠ ꯑꯁꯤꯅ ꯑꯃꯨꯛ ꯍꯟꯅ ꯑꯋꯥꯕ ꯆꯩꯊꯦꯡ ꯄꯤꯔꯛꯄ ꯌꯥꯏ ꯍꯥꯏꯕꯁꯤ ꯂꯝꯗꯝ ꯑꯁꯤꯒꯤ ꯃꯤꯌꯥꯝꯅ ꯈꯟꯊꯕ ꯆꯨꯝꯒꯅꯤ꯫ ꯑꯗꯨꯒ ꯆꯤꯅꯥꯒꯤ ꯃꯤꯌꯥꯝ ꯑꯃꯗꯤ ꯆꯤꯅꯥ ꯂꯩꯉꯥꯛꯀꯤ ꯃꯇꯧ ꯇꯝꯕ ꯚꯥꯔꯠꯅ ꯃꯊꯧ ꯌꯥꯝꯅ ꯇꯥꯏ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗꯅ ꯗ꯭ꯔꯒ ꯆꯥꯕ ꯃꯤꯑꯣꯏꯁꯤꯡ ꯈꯨꯟꯗꯥ ꯂꯩꯇꯥꯍꯟꯅꯕ ꯊꯕꯛ ꯄꯥꯏꯈꯠꯐꯝ ꯊꯣꯛꯏ꯫ ꯍꯧꯖꯤꯛ ꯃꯅꯤꯄꯨꯔꯗ ꯃꯌꯥꯏ ꯀꯥꯕ ꯅꯤꯁꯥ ꯁꯤꯖꯤꯟꯅꯕ ꯃꯤꯑꯣꯏꯁꯤꯡꯒꯤ ꯆꯥꯡ ꯑꯁꯤ ꯅꯣꯡꯃ ꯅꯣꯡꯃꯒꯤ ꯍꯦꯟꯒꯠꯂꯛꯄꯒꯨꯝ ꯇꯧꯔꯤ꯫ ꯇꯨꯡꯒꯤ ꯌꯨꯝꯕꯤꯔꯦꯜ ꯑꯣꯏꯒꯗꯧꯔꯤꯕ ꯏꯟꯈꯠꯂꯛꯂꯤꯕ ꯅꯍꯥꯔꯣꯜ ꯀꯌꯥꯅ SP ꯇꯦꯕ꯭ꯂꯦꯠꯅꯆꯤꯡꯕ ꯃꯌꯥꯏ ꯀꯥꯕ ꯅꯤꯁꯥꯒꯤ ꯄꯣꯠꯂꯝ ꯐꯥꯔꯛꯄꯗꯒꯤ ꯂꯝꯗꯝ ꯑꯁꯤꯒꯤ ꯅꯍꯥꯔꯣꯜꯁꯤꯡ ꯑꯌꯥꯝꯕ ꯇꯣꯔꯥ ꯇꯨꯅ ꯃꯥꯡꯂꯛꯄ ꯌꯥꯕꯒꯤ ꯑꯀꯤꯕ ꯑꯗꯨ ꯂꯩꯔꯦ꯫ ꯃꯁꯤꯒꯤ ꯃꯊꯛꯇ ꯁꯤꯔꯤꯟꯖ ꯁꯤꯖꯤꯟꯅꯗꯨꯅ ꯗ꯭ꯔꯒ ꯀꯥꯞꯄꯒꯤ ꯊꯕꯛ ꯑꯁꯤꯁꯨ ꯍꯧꯖꯤꯛꯁꯨ ꯂꯦꯞꯇꯅ ꯆꯠꯊꯔꯛꯂꯤ꯫ ꯍꯤꯔꯝ ꯑꯁꯣꯝꯗ ꯃꯅꯤꯄꯨꯔ ꯁꯔꯀꯥꯔꯅ ꯍꯧꯖꯤꯛ ꯐꯥꯎꯕꯒꯤ ꯑꯣꯏꯅ ꯆꯞ ꯆꯥꯕ ꯊꯧꯔꯥꯡ ꯑꯃ ꯂꯧꯈꯠꯇꯨꯅ ꯗ꯭ꯔꯒ ꯁꯤꯖꯤꯟꯅꯕ ꯃꯤꯑꯣꯏꯁꯤꯡ ꯂꯥꯛꯁꯤꯟꯅꯅꯕ ꯑꯃꯗꯤ ꯈꯨꯟꯗꯥ ꯂꯩꯇꯥꯍꯟꯅꯕ ꯍꯣꯠꯅꯗ꯭ꯔꯤꯕ ꯑꯁꯤ ꯌꯥꯝꯅ ꯂꯥꯜꯂꯦ꯫ ꯃꯅꯤꯄꯨꯔꯒꯤ ꯀꯣꯅꯨꯡ ꯑꯣꯏꯔꯤꯕ ꯏꯝꯐꯥꯜ ꯁꯍꯔ ꯑꯁꯤꯒꯤ ꯃꯐꯝ ꯀꯌꯥꯗ ꯃꯌꯥꯏ ꯀꯥꯕ ꯗ꯭ꯔꯒ ꯌꯣꯟꯕ ꯑꯃꯗꯤ ꯆꯥꯕꯒꯤ ꯃꯁꯤꯡ ꯑꯁꯤ ꯑꯁꯨꯝ ꯑꯁꯨꯝ ꯍꯦꯟꯒꯠꯂꯛꯏ꯫ ꯃꯣꯕꯥꯏꯜ ꯐꯣꯟ ꯊꯣꯔꯛꯄꯗꯒꯤ ꯗ꯭ꯔꯒ ꯌꯣꯟꯕ ꯑꯃꯁꯨꯡ ꯆꯥꯕ ꯃꯤꯑꯣꯏꯁꯤꯡ ꯌꯥꯝꯅ ꯂꯥꯏꯕ ꯃꯑꯣꯡꯗ ꯄꯥꯎ ꯐꯥꯎꯗꯣꯛꯅꯗꯨꯅ ꯅꯤꯁꯥ ꯆꯥꯕꯒꯤ ꯂꯝꯗ ꯌꯥꯝꯅ ꯀꯣꯝꯅ ꯈꯨꯗꯣꯡꯆꯥꯕ ꯐꯪꯍꯜꯂꯦ꯫ ꯌꯥꯝꯅ ꯅꯨꯡꯉꯥꯏꯇ꯭ꯔꯤꯕꯗꯤ ꯏꯝꯐꯥꯜ ꯁꯍꯔꯒꯤ ꯅꯣꯔꯊ AOCꯒꯤ ꯃꯐꯝ ꯑꯁꯤ ꯗ꯭ꯔꯒ ꯆꯥꯕ ꯃꯤꯑꯣꯏꯁꯤꯡꯒꯤ ꯃꯀꯣꯜ ꯑꯣꯏꯔꯛꯄ ꯑꯁꯤꯅꯤ꯫ ꯍꯥꯏꯔꯤꯕ ꯃꯐꯝ ꯑꯁꯤꯗ ꯆꯍꯤ ꯅꯧꯔꯤꯕ ꯅꯨꯄꯥ ꯃꯆꯥꯁꯤꯡ ꯑꯃꯗꯤ ꯏꯟꯈꯠꯂꯛꯂꯤꯕ ꯂꯩꯁꯥꯕꯤ ꯃꯆꯥ ꯑꯃꯗꯤ ꯃꯌꯨꯝ ꯃꯀꯩ ꯄꯥꯟꯗꯨꯅ ꯃꯆꯥ ꯃꯁꯨ ꯂꯩꯔꯕ ꯃꯧ ꯅꯍꯥ ꯀꯌꯥ ꯑꯃꯁꯨ ꯌꯥꯝꯅ ꯐꯣꯡꯅ ꯗ꯭ꯔꯒ ꯆꯥꯕ ꯑꯃꯁꯨꯡ ꯀꯥꯞꯄꯒꯤ ꯊꯕꯛ ꯆꯠꯊꯔꯛꯂꯤꯕ ꯑꯁꯤꯅꯤ꯫ ꯍꯤꯔꯝ ꯑꯁꯤꯒꯤ ꯃꯇꯥꯡꯗ ꯃꯅꯤꯄꯨꯔ ꯄꯨꯂꯤꯁ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯅ ꯈꯨꯠꯁꯝꯅꯗꯨꯅ ꯗ꯭ꯔꯒ ꯆꯥꯕ ꯃꯤꯑꯣꯏꯁꯤꯡ ꯐꯥꯒꯠꯂꯕꯁꯨ ꯃꯔꯨ ꯐꯪꯅ ꯃꯨꯊꯠꯄ ꯉꯝꯕ ꯍꯥꯏꯕꯗꯨ ꯑꯣꯏꯗ꯭ꯔꯦ꯫ ꯌꯥꯝꯅ ꯀꯨꯞꯅ ꯈꯟꯅꯅꯤꯡꯉꯥꯏ ꯑꯣꯏꯔꯤꯕꯗꯤ ꯅꯣꯔꯠ AO ꯑꯁꯤꯒꯤ ꯃꯐꯝ ꯑꯁꯤꯗ ꯗ꯭ꯔꯒ ꯆꯥꯕ ꯃꯤꯑꯣꯏꯁꯤꯡ ꯃꯈꯣꯜ ꯑꯣꯏꯔꯤꯕꯁꯤ ꯀꯔꯤ ꯀꯔꯝꯕ ꯈꯨꯗꯣꯡꯆꯥꯕ ꯍꯦꯟꯅ ꯐꯪꯕꯗꯒꯤꯅꯣ ꯍꯥꯏꯕꯁꯤꯅꯤ꯫ ꯇꯧꯕꯒꯤꯗꯤ ꯍꯥꯏꯔꯤꯕ ꯃꯐꯝ ꯑꯁꯤꯗ ꯗ꯭ꯔꯒ ꯂꯂꯣꯟꯕ ꯃꯤꯑꯣꯏ ꯀꯌꯥ ꯃꯀꯣꯟ ꯁꯥꯗꯨꯅ ꯂꯩꯕꯗꯒꯤ ꯗ꯭ꯔꯒ ꯆꯥꯕ ꯃꯤꯑꯣꯏꯁꯤꯡꯒꯤ ꯃꯈꯨꯠꯇ ꯃꯈꯣꯏꯅ ꯄꯥꯝꯂꯤꯕ ꯗ꯭ꯔꯒ ꯃꯈꯜꯁꯤꯡ ꯑꯗꯨ ꯏꯔꯥꯏ ꯂꯥꯏꯅ ꯐꯪꯕ ꯃꯐꯝ ꯑꯃ ꯑꯣꯏꯔꯛꯄꯗꯒꯤ ꯗ꯭ꯔꯒ ꯆꯥꯕ ꯃꯤꯑꯣꯏꯁꯤꯡꯒꯤ ꯃꯁꯤꯡ ꯍꯦꯟꯒꯠꯂꯛꯄꯅꯤ꯫ ꯃꯇꯥꯡ ꯑꯁꯤꯗ ꯃꯅꯤꯄꯨꯔ ꯄꯨꯂꯤꯁꯀꯤ ꯏꯟꯇꯦꯂꯤꯖꯦꯟꯁ ꯅꯦꯠꯋꯥꯔꯛꯀꯤ ꯌꯥꯝꯅ ꯆꯥꯎꯅ ꯑꯁꯣꯟꯕ ꯑꯃ ꯎꯠꯊꯣꯛꯂꯦ ꯍꯥꯏꯕ ꯇꯥꯏ꯫ ꯃꯁꯤꯒꯤ ꯃꯔꯝ ꯍꯥꯏꯕꯕꯨ ꯉꯁꯤ ꯐꯥꯎꯕꯗ ꯗ꯭ꯔꯒ ꯂꯂꯣꯟꯕ ꯑꯃꯗꯤ ꯗ꯭ꯔꯒ ꯆꯥꯕꯁꯤꯡꯗ ꯁꯄ꯭ꯂꯥꯏ ꯇꯧꯔꯤꯕ ꯀꯥꯡꯕꯨ ꯑꯁꯤꯅ ꯄꯨꯂꯤꯁ ꯑꯃꯗꯤ ꯅꯥꯔꯀꯣꯇꯤꯛ ꯁꯦꯜꯒꯤ ꯀꯥꯡꯕꯨꯅ ꯐꯥꯒꯠꯄ ꯉꯝꯗ꯭ꯔꯤꯕ ꯑꯁꯤꯅꯤ꯫ ꯗ꯭ꯔꯒ ꯆꯥꯕ ꯃꯤꯑꯣꯏꯁꯤꯡꯒꯤ ꯃꯁꯤꯡ ꯍꯟꯊꯍꯟꯒꯦ ꯍꯥꯏꯕ ꯇꯥꯔꯕꯗꯤ ꯗ꯭ꯔꯒ ꯂꯂꯣꯟꯕ ꯃꯤꯑꯣꯏꯁꯤꯡ ꯐꯥꯒꯠꯇꯨꯅ ꯊꯕꯛ ꯑꯁꯤ ꯂꯦꯞꯍꯟꯒꯗꯕꯅꯤ꯫ ꯑꯗꯨꯒ ꯃꯅꯤꯄꯨꯔꯒꯤ ꯀꯔꯝ ꯀꯔꯝꯕ ꯃꯐꯝꯗꯒꯤ ꯑꯗꯨꯒ ꯃ꯭ꯌꯥꯟꯃꯥꯔ ꯔꯣꯝꯗꯒꯤ ꯗ꯭ꯔꯒ ꯄꯨꯁꯤꯜꯂꯛꯄꯒꯤ ꯂꯝꯕꯤ ꯑꯗꯨ ꯑꯍꯥꯟꯕꯗ ꯊꯤꯡꯅꯅꯕ ꯍꯣꯠꯅꯒꯗꯕꯅꯤ꯫ ꯗ꯭ꯔꯒ ꯂꯂꯣꯟꯕꯒꯤ ꯊꯕꯛꯇ ꯂꯝꯗꯝ ꯑꯁꯤꯒꯤ ꯁꯛꯇꯤ ꯂꯩꯕ ꯃꯤꯑꯣꯏ ꯀꯌꯥ ꯌꯥꯎꯅ ꯆꯠꯊꯩ ꯍꯥꯏꯔꯤꯕꯁꯤꯁꯨ ꯄꯨꯂꯤꯁꯀꯤ ꯃꯥꯏꯀꯩꯗꯒꯤ ꯃꯅꯨꯡ ꯍꯨꯠꯅ ꯊꯤꯒꯠꯂꯒ ꯁꯛ ꯃꯥꯏ ꯌꯦꯡꯅꯗꯅ ꯐꯥꯒꯠꯇꯨꯅ ꯑꯥꯏꯟꯒꯤ ꯃꯇꯨꯡ ꯏꯟꯅ ꯆꯩꯔꯥꯛ ꯐꯪꯍꯟꯒꯗꯕꯅꯤ꯫ ꯑꯗꯨꯒ ꯍꯥꯏꯔꯤꯕ ꯍꯤꯔꯝ ꯑꯁꯣꯝꯗꯗꯤ ꯐ꯭ꯔꯤ ꯊꯥꯗꯨꯅ ꯑꯗꯨꯝ ꯂꯩꯔꯦ꯫ ꯑꯗꯨꯅ ꯃꯅꯤꯄꯨꯔꯗ ꯂꯂꯣꯟꯕ ꯑꯃꯗꯤ ꯗ꯭ꯔꯒ ꯆꯥꯕ ꯃꯤꯑꯣꯏꯁꯤꯡꯒꯤ ꯃꯁꯤꯡ ꯍꯦꯟꯒꯠꯅꯕ ꯑꯆꯧꯕ ꯃꯔꯝ ꯑꯣꯏꯔꯛꯄꯅꯤ꯫ ꯑꯃꯕꯨ ꯑꯣꯏꯔꯕꯁꯨ ꯑꯃꯕꯨ ꯑꯣꯏꯔꯕꯁꯨ ꯗ꯭ꯔꯒ ꯑꯦꯗꯤꯛ ꯑꯣꯏꯔꯕ, ꯍꯥꯏꯕꯗꯤ ꯁꯤꯖꯤꯟꯅꯗ꯭ꯔꯕꯗꯤ ꯂꯩꯕ ꯉꯝꯗ꯭ꯔꯕ ꯃꯤꯑꯣꯏꯁꯤꯡ ꯑꯁꯤ ꯃꯁꯛ ꯃꯨꯟꯅ ꯈꯪꯗꯣꯛꯂꯒ ꯁꯔꯀꯥꯔꯅ ꯃꯈꯣꯏꯕꯨ ꯂꯥꯌꯦꯡꯕ ꯑꯃꯗꯤ ꯈꯨꯟꯗꯥ ꯂꯩꯇꯥꯅꯕꯒꯤ ꯊꯕꯛ ꯑꯃ ꯑꯊꯨꯕ ꯃꯇꯝꯗ ꯄꯥꯏꯈꯠꯄ ꯃꯇꯝ ꯑꯣꯏꯔꯦ꯫ ꯃꯗꯨ ꯅꯠꯇ꯭ꯔꯕꯗꯤ ꯗ꯭ꯔꯒ ꯆꯥꯕ ꯃꯤꯑꯣꯏꯁꯤꯡꯒꯤ ꯃꯁꯤꯡ ꯅꯣꯡꯃ ꯅꯣꯡꯃꯒꯤ ꯍꯦꯟꯒꯠꯂꯛꯄ ꯌꯥꯕꯒꯤ ꯑꯀꯤꯕ ꯑꯗꯨ ꯂꯩꯔꯦ꯫ ꯃꯔꯛ ꯑꯁꯤꯗ ꯁꯥꯟꯅꯕꯒꯤ ꯄꯥꯎ ꯑꯃꯈꯛꯇꯪꯒ꯫ ꯏꯝꯐꯥꯜ ꯊꯥꯗꯣꯛꯈ꯭ꯔꯦ꯫ ꯒꯣꯋꯥꯅ ꯌꯨꯝꯕꯨ ꯑꯣꯏꯗꯨꯅ ꯊꯥ ꯑꯁꯤꯒꯤ 29ꯗꯒꯤ 31 ꯐꯥꯎꯕ ꯃꯥꯏꯖꯣꯔ ꯂꯦꯛ ꯚ꯭ꯌꯨ ꯔꯤꯖꯣꯔꯠ 502/1, ꯁꯟꯀ꯭ꯋꯥꯗꯤ, ꯑꯔꯧꯄꯥꯔꯥ, ꯕꯟꯗꯦꯖ, ꯒꯣꯋꯥꯗ ꯄꯥꯡꯊꯣꯛꯀꯗꯕ ꯃꯥꯄꯟꯁꯨꯕ AIDWPF National Traditional Wrestling and Pankration Championship 2021ꯗ ꯁꯔꯨꯛ ꯌꯥꯒꯗꯕ ꯃꯅꯤꯄꯨꯔꯒꯤ ꯇꯤꯝ ꯉꯁꯤ ꯏꯝꯐꯥꯜ ꯊꯥꯗꯣꯛꯈ꯭ꯔꯦ꯫ ꯍꯥꯏꯔꯤꯕ ꯇꯤꯝ ꯑꯁꯤꯗ ꯃꯅꯤꯄꯨꯔꯗꯒꯤ ꯅꯨꯄꯤ 16 ꯌꯥꯎꯅ ꯄꯨꯟꯅ ꯁꯥꯟꯅꯔꯣꯏ 49ꯅ ꯁꯔꯨꯛ ꯌꯥꯔꯤ꯫ ꯇꯤꯝ ꯑꯁꯤꯒꯤ ꯇꯤꯝ ꯃꯦꯅꯦꯖꯔ ꯇꯤ ꯅꯤꯁꯤꯀꯥꯟꯇ ꯁꯔꯃ, ꯇꯤꯝ ꯀꯣꯆꯅ MPSAꯒꯤ L Gokul Chandra, assistant team manager L ꯏꯕꯣꯕꯤꯁꯛꯅꯤ꯫ ꯍꯥꯏꯔꯤꯕ ꯇꯤꯝ ꯑꯁꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ, ꯏꯝꯐꯥꯜꯗ All Manipur Traditional Belt Wrestling Associationꯒꯤ president T H ꯅꯣꯔꯦꯟꯗ꯭ꯔꯣꯅ flag of ꯇꯧꯗꯨꯅ ꯂꯝꯊꯥꯈꯤ꯫ ꯂꯝꯊꯥꯕ ꯑꯗꯨꯗ ꯖꯦꯅꯔꯦꯜ ꯁꯦꯀ꯭ꯔꯦꯇꯔꯤ CH Ibohal, all India ꯀꯨꯡꯐꯨ ꯐꯦꯗꯔꯦꯁꯟꯒꯤ general secretary doctor H Roman, All Sports Association of Manipurꯒꯤ general secretary GM doctor T H ꯔꯣꯁꯟꯁꯨ ꯁꯔꯨꯛ ꯌꯥꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫